ꯂꯨꯍꯣꯡꯕꯒꯤ ꯃꯇꯝ ꯂꯦꯞꯅꯗꯨꯅ ꯂꯩꯔꯕ ꯅꯍꯥ ꯑꯃ ꯄꯨꯂꯤꯁꯅ ꯋꯥꯔꯤ ꯁꯥꯟꯅꯁꯤ ꯍꯥꯏꯗꯨꯅ ꯏꯃꯨꯡ ꯃꯅꯨꯡꯒꯤ ꯃꯤꯑꯣꯏꯁꯤꯡꯒ ꯂꯣꯏꯅꯅ ꯄꯨꯂꯤꯁ ꯁ꯭ꯇꯦꯁꯟꯗ ꯀꯧꯔꯕ ꯃꯇꯨꯡ NIAꯗ ꯁꯤꯟꯅꯈꯤꯕꯒꯤ ꯃꯥꯌꯣꯛꯇ ꯉꯁꯤ ꯃꯤꯌꯥꯝꯅ ꯈꯣꯡꯖꯪ ꯆꯪꯁꯤꯟꯈ꯭ꯔꯦ꯫ ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯉꯔꯥꯡ ꯑꯌꯨꯛ ꯃꯌꯥꯡ ꯏꯝꯐꯥꯜ ꯄꯨꯂꯤꯁ ꯁ꯭ꯇꯦꯁꯟꯒꯤ ꯀꯥꯡꯕꯨ ꯑꯃ ꯎꯆꯤꯋꯥ ꯋꯥꯡꯃꯗ ꯂꯩꯕ ꯅꯤꯡꯊꯧꯖꯝ ꯃꯣꯃꯣꯆꯥ, ꯃꯁꯥꯒꯤ ꯆꯍꯤ 29, ꯑꯄꯣꯛꯄ ꯁꯂꯨꯡꯕꯒꯤ ꯌꯨꯝꯗ ꯂꯥꯛꯇꯨꯅ ꯑꯌꯨꯛꯀꯤ ꯄꯨꯡ 10 ꯐꯥꯎꯕꯒꯤ ꯃꯅꯨꯡꯗ ꯄꯨꯂꯤꯁ ꯁ꯭ꯇꯦꯁꯟꯗ ꯂꯥꯛꯅꯕ ꯈꯪꯍꯜꯂꯝꯈꯤ ꯍꯥꯏꯔꯤ꯫ ꯄꯨꯂꯤꯁꯅ ꯈꯪꯍꯜꯂꯛꯈꯤꯕ ꯑꯗꯨꯒꯤ ꯃꯇꯨꯡ ꯏꯟꯅ, ꯅꯤꯡꯊꯧꯖꯝ ꯃꯣꯃꯣꯆꯥꯒꯤ ꯑꯄꯣꯛꯄꯤ ꯅꯤꯡꯊꯧꯖꯝ ꯖꯥꯟꯗꯣꯅ ꯃꯆꯥꯅꯨꯄꯥ ꯄꯨꯔꯒ ꯄꯨꯂꯤꯁ ꯁ꯭ꯇꯦꯁꯟꯗ ꯆꯠꯇꯨꯅ ꯋꯥꯔꯤ ꯁꯥꯟꯅꯈꯤ꯫ ꯋꯥꯔꯤ ꯁꯥꯟꯅꯔꯕ ꯃꯇꯨꯡꯗ CRPF ꯑꯃꯗꯤ NIAꯒꯤ ꯀꯥꯡꯕꯨ ꯑꯃꯅ ꯃꯣꯃꯣꯆꯥ ꯐꯥꯖꯤꯟꯈꯤꯕꯅꯤ ꯍꯥꯏꯔꯤ꯫ ꯅꯤꯡꯊꯧꯖꯝ ꯃꯣꯃꯣꯆꯥ ꯐꯥꯖꯤꯟꯈꯤꯕꯒꯤ ꯊꯧꯑꯣꯡ ꯑꯗꯨ ꯌꯥꯅꯤꯡꯗꯕ ꯐꯣꯡꯗꯣꯛꯇꯨꯅ ꯉꯁꯤ ꯎꯆꯤꯋꯥ ꯑꯆꯧꯕꯗ ꯂꯩꯕ ꯀꯩꯊꯦꯜꯗ ꯃꯤꯌꯥꯝꯒꯤ ꯑꯣꯏꯕ ꯋꯥꯀꯠ ꯈꯣꯡꯖꯪ ꯑꯃ ꯆꯪꯁꯤꯟꯕꯒ ꯂꯣꯏꯅꯅ ꯄꯦꯟꯗꯕꯒꯤ ꯈꯣꯜꯂꯥꯎ ꯀꯌꯥ ꯂꯥꯎꯈꯤ꯫ ꯋꯥꯀꯠ ꯈꯣꯡꯖꯪ ꯑꯗꯨꯗ ꯁꯔꯨꯛ ꯌꯥꯈꯤꯕꯤ ꯃꯣꯃꯣꯆꯥꯒꯤ ꯑꯄꯣꯛꯄꯤ ꯃꯃꯥ ꯅꯤꯡꯊꯧꯖꯝ ꯖꯥꯟꯗꯣꯅ ꯃꯆꯥꯅꯨꯄꯥ ꯄꯨꯂꯤꯁꯅ ꯀꯧꯔꯒ ꯐꯥꯖꯤꯟꯈꯤꯕꯒꯤ ꯊꯧꯑꯣꯡ ꯑꯀꯟꯕ ꯃꯑꯣꯡꯗ ꯌꯥꯅꯤꯡꯗꯕ ꯐꯣꯡꯗꯣꯛꯈꯤ꯫ ꯑꯩꯒꯤ ꯊꯃꯣꯏꯗ ꯄꯦꯟꯗꯕ ꯌꯥꯝ ꯂꯩ꯫ ꯏꯆꯥꯕꯨ ꯂꯨꯍꯣꯡꯕꯒꯤ ꯀꯨꯊꯤ ꯌꯦꯡꯕ ꯆꯠꯂꯤꯉꯩꯗ ꯃꯣꯏꯅ ꯂꯥꯛꯑꯒ ꯋꯥꯔꯤ ꯋꯥꯇꯥꯏ ꯁꯥꯟꯅꯁꯦꯅ ꯀꯧꯔꯦ, ꯑꯗꯨꯒ ꯏꯆꯥꯕꯨ ꯑꯩꯅ ꯃꯥꯡ ꯊꯥꯔꯒ ꯊꯤꯜꯂꯦ꯫ ꯑꯗꯨ ꯃꯣꯏꯅ ꯑꯥ ꯌꯧꯔꯒ ꯋꯥꯔꯤ ꯁꯥꯟꯅꯅꯤ ꯍꯥꯏꯔꯒ ꯄꯥꯕꯨꯔꯥꯗꯅꯦꯅ ꯄꯨꯕꯤꯔꯛꯏꯕꯨ꯫ ꯇꯨꯡ ꯏꯟꯅꯕꯤꯔꯛꯎ, ꯏꯆꯥꯒꯤ ꯃꯇꯨꯡ ꯏꯟꯅꯔꯛꯑꯣꯅ꯫ ꯑꯗꯨ ꯑꯥ ꯌꯧꯔꯒ ꯃꯣꯏꯅ ꯄꯨꯡ 1-2ꯗ ꯉꯥꯏꯌꯨ, ꯅꯆꯥꯒ ꯂꯣꯏꯅꯔ ꯆꯠꯀꯅꯦꯅ ꯑꯩ ꯊꯦꯝꯃꯒ ꯊꯝꯕꯤ꯫ ꯊꯣꯛꯂꯛꯑꯒ ꯃꯣꯏꯅ ꯑꯃꯨꯛ ꯍꯥꯏꯔꯦ, "ꯑꯩꯈꯣꯏꯒꯤꯗꯤ ꯂꯣꯏꯔꯦ ꯁꯤꯗꯩꯁꯤꯗ, ꯍꯣꯔꯦꯟ ꯄꯨꯡ 2 ꯐꯥꯎ ꯏꯃꯥꯅ ꯉꯥꯏꯔꯒ ꯆꯠꯃꯤꯟꯅꯧꯅ"꯫ ꯏꯆꯥ ꯄꯨꯗꯣꯔꯦꯅꯦꯅ ꯅꯨꯡꯁꯥꯅ ꯃꯩ ꯊꯣꯛꯈꯩ ꯁꯥꯕꯗꯨꯗ ꯏꯆꯥ ꯉꯥꯏꯔꯤꯅꯦꯅ ꯑꯩꯅ ꯉꯥꯏꯔꯦ꯫ ꯑꯗꯨꯒ ꯃꯣꯏꯅ ꯏꯆꯥ ꯄꯨꯍꯜꯂꯛꯇꯅ ꯂꯥꯛꯏꯁꯤ ꯀꯔꯤ ꯃꯔꯝꯒꯤꯅꯣ? ꯑꯩ ꯏꯆꯥꯗꯤ ꯍꯥꯏꯅ ꯁꯤꯡꯅꯗꯅ ꯐꯥꯏꯔꯦꯟꯗ ꯂꯨꯍꯣꯡꯅꯕꯅ ꯀꯨꯊꯤ ꯌꯦꯡꯕ ꯆꯠꯅꯕꯅꯤ꯫ ꯏꯆꯥꯗꯤ ꯀꯔꯤꯁꯨ ꯇꯧꯕ ꯅꯠꯇꯦ꯫ ꯃꯣꯏꯅ ꯏꯆꯥꯒꯤ ꯃꯊꯛꯇ ꯃꯔꯥꯜ ꯁꯤꯕꯁꯦ ꯏꯆꯥ ꯄꯨꯊꯣꯛꯄꯤꯔꯣ, ꯉꯁꯤꯒꯤ ꯅꯨꯃꯤꯠꯇ ꯑꯩ ꯏꯆꯥ ꯊꯤꯅꯕꯤꯌꯣ꯫ ꯃꯤꯌꯥꯝꯒꯤ ꯈꯣꯡꯖꯪ ꯑꯗꯨꯗ ꯁꯔꯨꯛ ꯌꯥꯈꯤꯕꯤ ꯎꯆꯤꯋꯥ ꯑꯄꯨꯟꯕ ꯃꯩꯔꯥ ꯄꯥꯏꯕꯤꯒꯤ ꯁꯦꯀ꯭ꯔꯦꯇꯔꯤ ꯊꯣꯉꯥꯝ ꯏꯕꯦꯌꯥꯏꯃꯅ ꯍꯥꯏ, ꯃꯣꯃꯣꯆꯥ ꯄꯨꯂꯤꯁꯅ ꯋꯥꯔꯤ ꯁꯥꯁꯤ ꯍꯥꯏꯅ ꯀꯧꯔꯕ ꯃꯇꯨꯡ NIAꯗ ꯁꯤꯟꯅꯈꯤꯕꯒꯤ ꯊꯧꯑꯣꯡ ꯑꯗꯨ ꯃꯍꯥꯛꯀꯤ ꯀꯔꯤ ꯃꯔꯥꯜ ꯂꯩꯕꯒꯤꯅꯣ ꯍꯥꯏꯕꯗꯨ ꯃꯤꯌꯥꯝꯗ ꯈꯪꯍꯜꯂꯨ꯫ ꯃꯣꯃꯣꯆꯥ ꯃꯔꯥꯜ ꯂꯩꯇꯕ ꯃꯤꯅꯤ, ꯂꯩꯉꯥꯛꯅ ꯃꯤꯆꯝ ꯃꯤꯌꯥꯝ ꯐꯥꯔꯒ NIAꯗ ꯁꯤꯟꯅꯕꯒꯤ ꯊꯧꯑꯣꯡ ꯑꯁꯤ ꯌꯥꯅꯤꯡꯗꯦ꯫ ꯃꯔꯥꯜ ꯂꯩꯇꯕ ꯃꯣꯃꯣꯆꯥ ꯈꯨꯗꯛꯇ ꯊꯥꯗꯣꯛꯀꯗꯕꯅꯤ, ꯃꯗꯨ ꯅꯠꯇ꯭ꯔꯕꯗꯤ ꯇꯣꯉꯥꯟ ꯇꯣꯉꯥꯟꯕ ꯈꯣꯡꯖꯪ ꯀꯌꯥ ꯆꯪꯁꯤꯜꯂꯛꯀꯅꯤ ꯍꯥꯏꯅ ꯃꯍꯥꯛꯅ ꯃꯈꯥ ꯇꯥꯈꯤ꯫ ꯍꯧꯖꯤꯛ ꯑꯩꯈꯣꯏ ꯃꯩꯇꯩꯁꯤ ꯃꯣꯏꯔꯥꯡꯒꯤ ꯃꯈꯥ ꯍꯥꯏꯊꯕ ꯉꯝꯗ꯭ꯔꯤ꯫ ꯑꯋꯥꯡꯂꯣꯝꯗ ꯍꯥꯏꯔꯒꯅ ꯀꯥꯡꯄꯣꯛꯄꯤ ꯁꯦꯛꯃꯥꯏ ꯂꯥꯟꯈꯠꯄ ꯉꯝꯗ꯭ꯔꯤ꯫ ꯃꯈꯥꯔꯣꯝꯗꯁꯨ ꯑꯩꯈꯣꯏ ꯍꯧꯖꯤꯛ ꯍꯧꯖꯤꯛ ꯇꯦꯡꯅꯧꯄꯜ ꯐꯥꯎꯕ ꯌꯧꯕ ꯉꯝꯗ꯭ꯔꯤ꯫ ꯁꯤꯒꯨꯝꯕꯁꯤꯡꯁꯤꯗꯤ ꯏꯔꯥꯡꯁꯤ ꯂꯣꯏꯁꯤꯟꯒꯗ꯭ꯔꯥꯅ ꯈꯜꯂꯒ ꯁꯤꯗꯤ ꯂꯣꯏꯁꯤꯟꯗ꯭ꯔꯒ ꯏꯃꯥ ꯏꯕꯦꯜꯁꯤꯡꯅꯤ, ꯏꯆꯦ ꯏꯆꯟꯁꯤꯡꯕꯨ ꯀꯗꯥꯏꯗ ꯀꯔꯤꯑꯅ ꯏꯔꯝꯗꯝꯕꯨ ꯉꯥꯛꯄꯤ ꯁꯦꯟꯕꯤꯔꯤꯕ ꯏꯆꯥꯁꯤꯡꯁꯤꯕꯨ ꯃꯔꯥꯜ ꯂꯩꯇꯕꯁꯤꯡꯕꯨ ꯅꯣꯡꯃ ꯅꯣꯡꯃꯒꯤ ꯁꯨꯝ ꯐꯥꯕꯤꯔꯒ CM ꯁꯥꯍꯦꯕꯀꯤꯅ ꯀꯔꯝꯕ ꯊꯃꯣꯏꯗ ꯑꯄꯦꯟꯕ ꯑꯣꯏꯔꯤꯕ? ꯑꯊꯨꯕ ꯃꯇꯝꯗ ꯏꯔꯥꯡꯁꯤ ꯌꯥꯅꯕ ꯑꯃ ꯄꯨꯕꯤꯔꯛꯎ, ꯑꯗꯨ ꯅꯠꯇ꯭ꯔꯒꯗꯤ ꯂꯝ ꯂꯝ ꯈꯨꯗꯤꯡꯃꯛꯀꯤ ꯏꯔꯥꯡ ꯍꯧꯔꯛꯅꯕ ꯕꯥꯔꯇꯣꯟ ꯇꯧꯕꯤꯔꯛꯀꯅꯨ꯫ ꯏꯔꯥꯡ ꯂꯣꯏꯗ꯭ꯔꯤ꯫ ꯅꯣꯏꯅ ꯕꯥꯔꯇꯣꯟꯁꯦ ꯁꯨꯝ ꯍꯟꯖꯟ ꯍꯟꯖꯟ ꯇꯧꯔꯛꯑꯕꯅꯤ, ꯑꯩꯈꯣꯏ ꯉꯥꯏꯍꯥꯛ ꯂꯩꯇꯅ ꯑꯗꯨꯝ ꯐꯝꯃꯅꯤ꯫ ꯃꯣꯃꯣꯆꯥ ꯊꯥꯗꯣꯛꯄꯤꯔꯣ, ꯑꯇꯩ ꯃꯣꯃꯣꯆꯥ ꯃꯤꯆꯝꯅꯤ, ꯃꯥ ꯂꯨꯍꯣꯡꯒꯗꯧꯕ ꯂꯩꯔꯤꯕ ꯑꯉꯥꯡꯅꯤ, ꯋꯥꯔꯣꯏꯄꯣꯠ ꯄꯨꯔꯒ ꯂꯩꯔꯤꯕ ꯑꯉꯥꯡꯅꯤ꯫ ꯃꯣꯃꯣꯆꯥ ꯊꯥꯗꯣꯛꯄꯤꯔꯛꯎ, ꯉꯁꯤꯒꯤ ꯅꯨꯃꯤꯠꯇ ꯊꯥꯗꯣꯛꯄꯤꯔꯛꯎ꯫ ꯉꯁꯤꯒꯤ ꯅꯨꯃꯤꯠꯇ ꯊꯥꯗꯣꯔꯛꯇ ꯇꯥꯔꯒꯗꯤ ꯑꯩꯈꯣꯏ ꯍꯌꯦꯡꯗꯒꯤ ꯑꯀꯟꯕ ꯈꯣꯡꯖꯪ ꯆꯪꯁꯤꯜꯂꯒꯅꯤ꯫